ꯉꯁꯤꯒꯤ ꯋꯥꯔꯤ ꯑꯁꯤ ꯅꯨꯡꯁꯤꯅꯖꯕ ꯔꯥꯒꯤꯅꯤ ꯑꯃꯁꯨꯡ ꯎꯗꯦꯒꯤꯅꯤ꯫ ꯃꯈꯣꯏ ꯑꯅꯤ ꯋꯤꯀꯦꯟ ꯁꯦꯂꯦꯕ꯭ꯔꯦꯠ ꯇꯧꯅꯕ ꯑꯊꯥꯞꯄ ꯖꯪꯒꯜ ꯑꯃꯒꯤ ꯃꯅꯨꯡꯗ ꯁꯥꯕ ꯀꯣꯇꯦꯖ ꯑꯃꯗ ꯂꯥꯛꯂꯝꯃꯤ꯫ ꯃꯐꯝ ꯑꯗꯨꯗ ꯆꯠꯅꯕ ꯃꯈꯣꯏ ꯑꯅꯤꯅ ꯄ꯭ꯂꯥꯟ ꯇꯧꯕ ꯀꯨꯏꯔꯛꯂꯕꯅꯤ꯫ ꯂꯝꯕꯤꯗ ꯅꯨꯡꯉꯥꯏꯕ ꯋꯥꯔꯤ ꯀꯌꯥ ꯁꯥꯗꯨꯅ ꯅꯨꯡꯉꯥꯏꯅ ꯃꯐꯝꯗꯨ ꯌꯧꯔꯛꯂꯝꯃꯤ꯫ ꯒꯥꯔꯤꯗꯒꯤ ꯀꯨꯝꯊꯔꯛꯄꯒ ꯔꯥꯒꯤꯅꯤꯅ ꯀꯣꯇꯦꯖꯇꯨꯒꯤ ꯊꯣꯡꯅꯥꯎꯗ ꯐꯤ ꯑꯃꯨꯕ ꯁꯦꯠꯄꯤ ꯅꯨꯄꯤ ꯑꯃ ꯎꯔꯝꯃꯤ꯫ ꯔꯥꯒꯤꯅꯤꯅ ꯎꯗꯦꯗ ꯍꯥꯏꯔꯝꯃꯤ꯫ ꯎꯗꯦꯅ ꯌꯦꯡꯂꯨꯕꯗꯗꯤ ꯀꯅꯥꯁꯨ ꯂꯩꯕ ꯎꯔꯝꯗꯦ꯫ ꯎꯗꯦꯗꯤ ꯑꯇꯣꯞꯄ ꯋꯥꯈꯜ ꯑꯃꯠꯇ ꯆꯪꯂꯝꯗꯦ ꯔꯥꯒꯤꯅꯤ ꯅꯠꯇꯅ꯫ ꯎꯗꯦꯅ ꯃꯕꯥꯅꯤꯒꯤ ꯕꯦꯗꯔꯨꯝꯗ ꯀꯅꯥꯁꯨ ꯈꯪꯍꯟꯗꯅ ꯍꯤꯗꯟ ꯀꯦꯃꯦꯔꯥ ꯑꯅꯤꯈꯛ ꯂꯣꯠꯂꯒ ꯊꯝꯂꯝꯃꯤ꯫ ꯃꯕꯥꯅꯤ ꯏꯁꯩ ꯀꯟꯅ ꯊꯥꯗꯨꯅ ꯖꯒꯣꯏ ꯁꯥꯔꯝꯃꯤ꯫ ꯈꯪꯍꯧꯗꯅ ꯏꯁꯩꯗꯨ ꯂꯦꯞꯈ꯭ꯔꯦ꯫ ꯂꯥꯏꯠꯁꯨ ꯈꯞꯂꯛꯂꯝꯃꯤ꯫ ꯇꯥꯟꯖꯥꯗꯨꯗ ꯔꯥꯒꯤꯅꯤꯒꯤ ꯅꯥꯀꯣꯡꯗ ꯀꯅꯥꯅꯣ ꯑꯃꯅ ꯀꯧꯕꯗꯧꯅ ꯇꯞꯅ ꯇꯥꯔꯛꯏ, "ꯔꯥꯒꯤꯅꯤ!" ꯔꯥꯒꯤꯅꯤꯅ ꯎꯗꯦꯗ ꯍꯪꯂꯛꯂꯝꯃꯤ, "ꯎꯗꯦ, ꯍꯧꯖꯤꯛ ꯀꯅꯥꯅꯣ ꯑꯃꯅ ꯀꯧꯈꯤꯕꯗꯨ ꯇꯥꯕ꯭ꯔꯥ?" ꯎꯗꯦꯅ, "ꯀꯥꯏꯗꯒꯤ, ꯍꯧꯖꯤꯛ ꯑꯩꯗꯤ ꯏꯁꯩ ꯈꯣꯡꯕ ꯑꯣꯏꯅ ꯇꯥꯔꯤ꯫" ꯃꯩ ꯂꯥꯛꯃꯟꯗꯕꯗꯨꯗ ꯎꯗꯦ ꯂꯥꯏꯠ ꯆꯦꯛ ꯇꯧꯅꯕ ꯍꯥꯏꯗꯨꯅ ꯕꯦꯁꯃꯦꯟꯗ ꯆꯠꯈꯤ꯫ ꯔꯥꯒꯤꯅꯤ ꯎꯗꯦ ꯂꯥꯛꯄ ꯐꯃꯨꯡꯗ ꯐꯝꯗꯨꯅ ꯉꯥꯏꯔꯝꯃꯤ꯫ ꯇꯥꯟꯖꯥꯗꯨꯗ ꯔꯥꯒꯤꯅꯤꯒꯤ ꯅꯥꯀꯣꯡꯗ ꯉꯁꯥꯏ ꯀꯧꯈꯤꯕ ꯑꯗꯨꯒꯨꯝ ꯑꯃꯨꯛꯁꯨ ꯇꯥꯔꯛꯏ, "ꯔꯥꯒꯤꯅꯤ, ꯔꯥꯒꯤꯅꯤ, ꯔꯥꯒꯤꯅꯤ꯫" ꯑꯊꯥꯞꯄꯗꯒꯤ ꯀꯧꯔꯛꯄꯗꯧꯅꯁꯨ ꯇꯧꯔꯛꯏ꯫ ꯈꯪꯍꯧꯗꯅ ꯎꯗꯦꯗꯨ ꯀꯟꯅ ꯂꯥꯎꯗꯨꯅ ꯆꯦꯜꯂꯛꯂꯝꯃꯤ꯫ ꯌꯥꯝ ꯄꯥꯈꯠꯅ ꯔꯥꯒꯤꯅꯤꯗ ꯍꯥꯏꯔꯛꯂꯝꯃꯤ, "ꯍꯤꯡꯆꯥ, ꯍꯤꯡꯆꯥ, ꯍꯤꯡꯆꯥꯕꯤ ꯑꯃ!" ꯍꯥꯏꯕꯒ ꯂꯣꯏꯕ ꯅꯥꯏꯗꯦ ꯎꯗꯦ ꯃꯊꯛꯂꯣꯝꯗ ꯄꯥꯏꯈꯠꯂꯝꯃꯤ꯫ ꯈꯪꯍꯧꯗꯅ ꯈꯪꯊꯥ ꯊꯥꯗꯔꯛꯈꯤ, ꯑꯗꯨꯒ ꯑꯍꯧꯕ ꯈꯣꯟꯖꯦꯜꯗ "ꯔꯥꯒꯤꯅꯤ!" "ꯔꯥꯒꯤꯅꯤ!" ꯍꯥꯏꯔꯛꯂꯝꯃꯤ꯫ ꯎꯗꯦ ꯑꯃꯨꯛꯁꯨ ꯄꯥꯏꯈꯠꯂꯛꯂꯝꯃꯤ, ꯑꯗꯨꯒ ꯐꯛꯂꯥꯡꯗ ꯀꯟꯅ ꯌꯩꯔꯝꯃꯤ꯫ ꯎꯗꯦ ꯋꯥꯟꯊꯈ꯭ꯔꯦ꯫ ꯔꯥꯒꯤꯅꯤꯅ ꯆꯦꯟꯁꯤꯜꯂꯛꯇꯨꯅ ꯎꯗꯦꯕꯨ ꯍꯧꯒꯠꯅꯕ ꯍꯣꯠꯅꯩ, ꯑꯗꯨꯕꯨ ꯎꯗꯦ ꯒ꯭ꯌꯥꯟ ꯇꯥꯔꯛꯈꯤꯗ꯭ꯔꯦ꯫ ꯔꯥꯒꯤꯅꯤꯗ ꯋꯥꯈꯜ ꯑꯃ ꯂꯥꯛꯏ, ꯃꯗꯨꯗꯤ ꯌꯨꯝ ꯑꯗꯨꯗ ꯂꯩꯕ ꯑꯐꯕ ꯑꯣꯏꯔꯔꯣꯏ꯫ ꯑꯗꯨꯅ ꯃꯍꯥꯛ ꯆꯦꯟꯒꯦ ꯍꯥꯏꯗꯨꯅ ꯇꯧꯔꯛꯄꯗ ꯊꯣꯡ ꯊꯣꯡꯅꯥꯎ ꯄꯨꯝꯅꯃꯛ ꯂꯣꯛ ꯇꯧꯁꯤꯟꯈ꯭ꯔꯦ꯫ ꯔꯥꯒꯤꯅꯤꯅ ꯁꯨꯝ ꯌꯦꯡꯂꯛꯄꯗ ꯉꯁꯥꯏ ꯎꯈꯤꯕ ꯃꯃꯤꯗꯨ ꯑꯃꯨꯛ ꯎꯔꯛꯂꯝꯃꯤ꯫ ꯎꯅ ꯎꯅ ꯈꯪꯍꯧꯗꯦ ꯔꯥꯒꯤꯅꯤꯒꯤ ꯅꯥꯛ ꯇꯝꯅ ꯄꯥꯏꯁꯤꯜꯂꯛꯏ꯫ ꯅꯨꯄꯤ ꯑꯗꯨ ꯃꯃꯥꯏ ꯂꯣꯏꯅ ꯆꯥꯛꯈ꯭ꯔꯦ꯫ ꯃꯗꯨ ꯎꯕꯗ ꯔꯥꯒꯤꯅꯤ ꯋꯥꯟꯊꯈ꯭ꯔꯦ꯫ ꯔꯥꯒꯤꯅꯤ ꯌꯨꯝꯗꯨꯗ ꯅꯨꯃꯤꯠ 7ꯅꯤ ꯁꯨꯔꯦ ꯊꯣꯛꯄ ꯉꯝꯗꯗꯅ ꯂꯩꯔꯛꯄ꯫ ꯅꯨꯡꯇꯤꯒꯤ ꯔꯥꯒꯤꯅꯤꯅ ꯎꯗꯦꯕꯨ ꯍꯧꯗꯣꯛꯅꯕ ꯍꯣꯠꯅꯩ, ꯑꯗꯨꯕꯨ ꯎꯗꯦ ꯍꯧꯒꯠꯂꯛꯈꯤꯗ꯭ꯔꯦ꯫ ꯅꯣꯡꯃ ꯅꯣꯡꯃꯒꯤ ꯎꯗꯦꯒꯤ ꯍꯛꯆꯥꯡꯗꯨ ꯄꯨꯝꯊꯕ ꯍꯧꯔꯛꯂꯝꯃꯤ꯫ ꯔꯥꯒꯤꯅꯤꯅ ꯅꯨꯡꯇꯤꯒꯤ ꯊꯋꯥꯏ ꯑꯗꯨꯕꯨ ꯎꯔꯝꯃꯤ꯫ ꯅꯣꯡꯃꯗꯤ ꯔꯥꯒꯤꯅꯤꯅ ꯎꯗꯦꯅ ꯂꯣꯠꯂꯝꯕ ꯍꯤꯗꯟ ꯀꯦꯃꯦꯔꯥꯗꯨ ꯎꯔꯝꯃꯤ꯫ ꯎꯗꯦꯅ ꯃꯥꯒꯤ MMS ꯅꯝꯃꯝꯃꯤ ꯈꯜꯂꯨꯕꯗ ꯔꯥꯒꯤꯅꯤ ꯑꯁꯨꯛꯀꯤ ꯃꯇꯤꯛ ꯊꯋꯥꯏ ꯁꯣꯛꯂꯝꯃꯤ꯫ ꯃꯥꯅꯗꯤ ꯎꯗꯦꯕꯨ ꯊꯃꯣꯏ ꯁꯦꯡꯅ ꯅꯨꯡꯁꯤꯖꯕꯅꯤ꯫ ꯅꯨꯃꯤꯠ ꯈꯔꯅꯤ ꯂꯩꯔꯒ ꯔꯥꯒꯤꯅꯤꯒꯤ ꯏꯃꯨꯡ ꯃꯅꯨꯡꯅ ꯔꯥꯒꯤꯅꯤꯕꯨ ꯑꯁꯨꯝ ꯊꯤꯔꯛꯄꯗ ꯌꯨꯝ ꯑꯗꯨꯗ ꯂꯩꯔꯝꯕ ꯊꯦꯡꯅꯔꯦ꯫ ꯃꯃꯥ ꯃꯄꯥ ꯑꯅꯤꯅ ꯆꯪꯂꯛꯄꯗ ꯔꯥꯒꯤꯅꯤ ꯀꯥꯆꯤꯟ ꯑꯃꯗ ꯀꯔꯤꯒꯨꯝꯕ ꯈꯔ ꯆꯥꯔꯝꯃꯤ꯫ ꯃꯈꯣꯏꯅ ꯆꯪꯗꯨꯅ ꯌꯦꯡꯂꯨꯕꯗ ꯇꯤꯟ ꯀꯥꯡ ꯆꯥꯗꯨꯅ ꯂꯩꯔꯝꯃꯤ꯫ ꯔꯥꯒꯤꯅꯤ ꯍꯧꯖꯤꯛꯇꯤ ꯃꯄꯨꯡ ꯐꯥꯅ ꯋꯥꯈꯜ ꯆꯣꯏꯕꯤ ꯍꯥꯏꯕꯗꯨ ꯑꯣꯏꯔꯦ꯫ ꯑꯗꯨꯕꯨ ꯋꯥꯍꯩ ꯑꯃꯈꯛꯇꯤ ꯃꯆꯤꯟꯗ ꯁꯣꯟꯗꯨꯅ ꯂꯩꯔꯤ, "ꯔꯥꯒꯤꯅꯤ MMS, ꯔꯥꯒꯤꯅꯤ MMS, ꯔꯥꯒꯤꯅꯤ MMS"꯫